ꯏꯐꯇꯥꯔ ꯇꯧꯋꯣ, ꯅꯈꯣꯏꯅ ꯔꯣꯖꯥ ꯍꯦꯜꯂꯗꯤ ꯏꯐꯇꯥꯔ ꯇꯧꯋꯣ, ꯅꯈꯣꯏꯒꯤ ꯅꯇꯨꯁꯤꯡꯒ ꯅꯆꯥꯁꯤꯡꯒ ꯂꯣꯏꯅꯅ ꯄꯨꯟꯅ ꯏꯐꯇꯥꯔ ꯇꯧꯃꯤꯟꯅꯧꯋꯣ꯫ ꯅꯈꯣꯏꯅ ꯔꯣꯖꯥ ꯍꯦꯜꯂꯕꯗꯤ, ꯍꯦꯛ ꯅꯈꯣꯏꯅ ꯔꯣꯖꯥ ꯍꯦꯜꯂꯗꯤ, "فافطروا مع أهله وأولاده", ꯅꯈꯣꯏꯒꯤ ꯅꯇꯨ ꯅꯆꯥꯁꯤꯡꯒ ꯄꯨꯟꯅ ꯏꯐꯇꯥꯔ ꯇꯧꯃꯤꯟꯅꯧ꯫ "من افطر مع أولاده", ꯀꯅꯥꯒꯨꯝꯕꯅ ꯃꯍꯥꯛꯀꯤ ꯃꯇꯨ ꯃꯆꯥ ꯑꯧꯂꯥꯗꯄꯨ ꯏꯐꯇꯥꯔ ꯇꯪꯍꯜꯂꯕꯗꯤ, ꯂꯩꯔꯒ ꯑꯆꯥ ꯑꯊꯛ ꯁꯦꯝꯕꯤꯔꯒ ꯏꯐꯇꯥꯔ ꯇꯪꯍꯜꯂꯕꯗꯤ, "فله بكل لقمة", ꯃꯈꯣꯏꯅ ꯏꯐꯇꯥꯔ ꯇꯪꯕꯒꯤ ꯆꯥꯛꯈꯣꯝ ꯆꯥꯛꯈꯣꯝ ꯈꯨꯗꯤꯡꯃꯛꯇꯣ, "ثواب عتق رقبة", ꯃꯤꯅꯥꯏ ꯑꯃꯃꯝ ꯑꯜꯂꯥꯍꯒꯤ ꯂꯝꯕꯤꯗ ꯑꯥꯖꯥꯗ ꯇꯧꯊꯣꯛꯈꯤꯕꯒꯤ ꯁꯋꯥꯕ ꯐꯪꯒꯅꯦꯕ꯫ ꯑꯥꯖꯥꯗ ꯇꯧꯊꯣꯛꯈꯤꯕꯒꯤ ꯁꯋꯥꯕ ꯐꯪꯍꯟꯒꯅꯦꯕ ꯑꯜꯂꯥꯍ ꯇꯕꯥꯔꯛ ꯋ ꯇꯥꯂꯥꯅ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "فضل رمضان على سائر الشهور كفضل الله على خلقه"꯫ ꯔꯝꯖꯥꯟ ꯍꯥꯏꯕꯁꯤꯅ ꯊꯥ ꯈꯨꯗꯤꯡꯃꯛꯇꯒꯤ ꯍꯦꯟꯅ ꯃꯇꯤꯛ ꯃꯒꯨꯟ ꯆꯥꯎꯏ꯫ ꯀꯌꯥꯒꯤ ꯃꯇꯤꯛ ꯃꯒꯨꯟ ꯆꯥꯎꯏ ꯍꯥꯏ ꯃꯇꯝꯗ, "كفضل الله على خلقه", ꯑꯜꯂꯥꯍꯅ ꯃꯍꯥꯛꯀꯤ ꯈꯨꯠꯁꯦꯝꯁꯤꯡꯗꯒꯤ ꯍꯦꯟꯅ ꯆꯥꯎꯕꯒꯨꯝꯅ ꯔꯝꯖꯥꯟꯅ ꯑꯇꯣꯞꯄ ꯊꯥꯗꯒꯤ ꯍꯦꯟꯅ ꯃꯇꯤꯛ ꯃꯒꯨꯟ ꯆꯥꯎꯏ꯫ ꯑꯜꯂꯥꯍꯅ ꯃꯈꯂꯨꯛ ꯄꯨꯝꯅꯃꯛꯇꯒꯤ ꯍꯦꯟꯅ ꯃꯇꯤꯛ ꯃꯒꯨꯟ ꯆꯥꯎꯕꯒꯨꯝꯅ ꯔꯣꯖꯥ ꯊꯥ ꯑꯁꯤꯅ ꯑꯇꯣꯞꯄ ꯊꯥ ꯈꯨꯗꯤꯡꯃꯛꯇꯒꯤ ꯍꯦꯟꯅ ꯃꯇꯤꯛ ꯃꯒꯨꯟ ꯆꯥꯎꯏ꯫ ꯃꯔꯝ ꯑꯗꯨꯅ ꯔꯣꯖꯥ ꯊꯥ ꯑꯁꯤꯗ, ꯔꯝꯖꯥꯟ ꯊꯥ ꯑꯁꯤꯗ ꯀꯅꯥꯒꯨꯝꯕꯅ ꯔꯣꯖꯥ ꯍꯦꯟꯕ ꯇꯥꯔꯕꯗꯤ, ꯑꯔꯥꯝꯕ ꯈꯥꯡꯕꯒ, ꯊꯛꯅꯤꯡꯕ ꯈꯧꯔꯥꯡꯕ ꯈꯥꯡꯕꯒ, ꯊꯃꯣꯏꯒꯤ ꯑꯄꯥꯝꯕ ꯁꯍꯋꯠ, ꯐꯤꯂꯤꯡ, ꯅꯐꯁꯥ, ꯁꯤ ꯀꯟꯇ꯭ꯔꯣꯜ ꯇꯧꯕ, ꯁꯤ ꯈꯛꯇꯪ ꯔꯣꯖꯥ ꯑꯣꯏꯍꯜꯂꯣꯏꯗꯕꯅꯤ꯫ ꯃꯨꯁꯜꯃꯥꯟꯁꯤꯡꯅ ꯔꯣꯖꯥ ꯍꯦꯟꯕ ꯃꯇꯝꯗ ꯑꯩꯈꯣꯏꯅ ꯔꯣꯖꯥ ꯍꯦꯜꯂꯤꯕꯁꯤ ꯆꯥꯕꯅꯦ, ꯊꯛꯄꯅꯦ, ꯏꯟꯗ꯭ꯔꯤꯒꯤ ꯑꯄꯥꯝꯕ, ꯊꯃꯣꯏꯒꯤ ꯏꯟꯗ꯭ꯔꯤꯒꯤ ꯑꯄꯥꯝꯕ ꯐꯤꯂꯤꯡ, ꯁꯤꯅꯦ, ꯑꯍꯨꯝꯁꯤ ꯈꯛꯇꯒꯤ ꯑꯣꯏꯅ ꯍꯦꯜꯂꯤ, ꯑꯃꯁꯨꯡ ꯑꯩꯈꯣꯏꯅ ꯃꯁꯤ ꯍꯦꯟꯕꯁꯤ ꯈꯛꯇꯕꯨ ꯔꯣꯖꯥꯅꯤ ꯍꯥꯏꯅ ꯑꯩꯈꯣꯏꯅ ꯈꯜꯂꯤ꯫ ꯇꯁꯦꯡꯅꯃꯛꯀꯤꯗꯤ ꯔꯣꯖꯥ ꯍꯥꯏꯕꯁꯤ ꯑꯔꯥꯝꯕ ꯈꯧꯔꯥꯡꯕ, ꯆꯥꯕ ꯊꯛꯄ, ꯊꯃꯣꯏꯒꯤ ꯏꯟꯗ꯭ꯔꯤꯒꯤ ꯑꯄꯥꯝꯕ ꯄꯥꯡꯊꯣꯛꯄ ꯑꯁꯤꯗꯒꯤ ꯊꯤꯡꯕꯁꯦ ꯁꯤ ꯈꯛꯇ ꯅꯠꯇꯦ꯫ ꯍꯛꯆꯥꯡꯒꯤ ꯀꯌꯥꯠ ꯄꯨꯝꯅꯃꯛ ꯔꯣꯖꯥ ꯍꯦꯜꯂꯨ ꯍꯥꯏꯕꯅꯤ꯫ ꯍꯛꯆꯥꯡꯒꯤ ꯀꯌꯥꯠ ꯄꯨꯝꯅꯃꯛ ꯔꯣꯖꯥ ꯍꯦꯜꯂꯨ ꯍꯥꯏꯕꯅꯦꯕ꯫ ꯑꯩꯒꯤ ꯊꯃꯣꯏꯁꯨ ꯑꯃꯥꯡꯕ ꯋꯥꯈꯜ ꯈꯟꯒꯅꯨ, ꯑꯔꯥꯟꯕ ꯋꯥꯈꯜ ꯈꯟꯒꯅꯨ, ꯐꯠꯇꯕ ꯋꯥꯈꯜ ꯈꯟꯒꯅꯨ꯫ ꯑꯩꯒꯤ ꯊꯃꯣꯏꯁꯤꯅ ꯃꯤ ꯄꯨꯝꯅꯃꯛꯄꯨ ꯑꯐꯕ ꯑꯣꯏꯅ ꯎ, ꯑꯐꯕ ꯑꯣꯏꯅ ꯈꯜꯂꯨ, ꯃꯤ ꯄꯨꯝꯅꯃꯛꯁꯤ ꯂꯣꯏꯅ ꯐꯠꯇ꯭ꯔꯕ ꯑꯣꯏꯅ ꯈꯜꯂꯗꯤ, ꯊꯃꯣꯏꯁꯦ ꯁꯦꯡꯗ꯭ꯔꯦ ꯑꯩꯒꯤ ꯊꯃꯣꯏꯁꯦ꯫ ꯃꯔꯝ ꯑꯗꯨꯅ ꯃꯤ ꯈꯨꯗꯤꯡꯃꯛꯁꯦ ꯐꯩ ꯍꯥꯏꯅ ꯈꯟꯒꯗꯕꯅꯤ, ꯂꯣꯏꯅ ꯏꯃꯥꯟ ꯋꯥꯂꯥ ꯉꯥꯛꯇꯅꯤ, ꯑꯜꯂꯥꯍꯒꯤ ꯕꯟꯗꯥ ꯉꯥꯛꯇꯅꯤ, ꯀꯂꯤꯃꯥ ꯚꯥꯏ ꯉꯥꯛꯇꯅꯤꯅ ꯈꯟꯒꯗꯕꯅꯤ꯫ ꯊꯃꯣꯏꯁꯤ ꯐꯠꯇꯕ ꯋꯥꯈꯜ ꯑꯝꯇ ꯈꯜꯂꯣꯏꯗꯕꯅꯤ꯫ ꯆꯤꯔꯣꯟ ꯆꯤꯈꯥꯒꯤ, ꯒꯤꯕꯠꯀꯤ, ꯃꯤꯋꯥ ꯃꯤꯊꯧꯒꯤ, ꯃꯤꯒꯤ ꯐꯠꯇꯕ ꯋꯥꯔꯤ ꯂꯤꯕꯒꯤ, ꯁꯤꯒꯨꯝꯕ ꯑꯗꯒꯤ ꯑꯃꯨꯛꯀ ꯃꯤꯁꯤ ꯃꯥꯡꯈꯤꯁꯅꯨ, ꯃꯤꯁꯤ ꯃꯥꯡꯈꯤꯁꯅꯨ, ꯂꯩꯈꯥ ꯇꯥꯁꯅꯨ, ꯆꯣꯞꯁꯅꯨ, ꯑꯋꯥꯕ ꯇꯥꯁꯅꯨ꯫ ꯑꯗꯩ ꯅꯥꯀꯜ ꯑꯃꯔꯣꯝꯗ ꯑꯃꯨꯛꯀ ꯀꯜꯂꯛꯄ, ꯀꯟꯖꯥꯎꯕ, ꯍꯤꯔꯤꯁ, ꯂꯥꯂꯁ, ꯃꯤꯍꯧꯕ, ꯁꯤꯒꯨꯝꯕ ꯊꯃꯣꯏꯁꯤ, ꯄꯨꯝꯅꯃꯛꯁꯤꯗꯒꯤ ꯊꯃꯣꯏꯁꯤ ꯁꯦꯡꯗꯣꯛꯀꯗꯕꯅꯤ꯫ ꯇꯀꯕꯨꯔꯗꯒꯤ, ꯅꯥꯄꯜꯗꯒꯤ, ꯏꯟꯀꯥꯔꯗꯒꯤ ꯁꯦꯡꯗꯣꯛꯀꯗꯕꯅꯤ꯫ ꯃꯤꯋꯥ ꯃꯤꯊꯧ ꯉꯥꯡꯕꯗꯒꯤ ꯂꯦꯞꯀꯗꯕꯅꯤ꯫ ꯃꯤꯉꯣꯟꯗ ꯀꯔꯦꯝꯅꯕ, ꯐꯥꯒꯤ ꯖꯨꯒꯥꯏ ꯇꯧꯕ, ꯑꯇꯣꯞꯄ ꯊꯥꯗ ꯇꯧꯔꯝꯕ, ꯍꯂꯦꯡꯕ ꯂꯩꯇꯅ ꯇꯧꯔꯝꯕ, ꯀꯔꯤꯁꯨ ꯆꯤꯡꯅꯗꯅ, ꯀꯩꯁꯨ ꯈꯟꯖꯤꯟꯗꯅ ꯇꯧꯔꯝꯕ ꯊꯕꯛ ꯃꯌꯥꯝꯁꯤꯡꯗꯣ ꯔꯣꯖꯥ ꯊꯥꯁꯤꯗꯗꯤ ꯌꯥꯔꯤꯕ ꯃꯈꯩ ꯉꯝꯅꯕ ꯍꯣꯠꯅꯒꯗꯕꯅꯤ, ꯀꯟꯇ꯭ꯔꯣꯜ ꯇꯧꯒꯗꯕꯅꯤ꯫ ꯃꯗꯨꯗꯒꯤ ꯉꯥꯛꯅ ꯂꯩꯒꯗꯕꯅꯤ ꯑꯩꯈꯣꯏ ꯈꯨꯗꯤꯡꯃꯛ ꯔꯣꯖꯥ ꯊꯥꯗ꯫ ꯆꯤꯟ ꯊꯤꯕ ꯋꯥ ꯉꯥꯡꯉꯣꯏꯗꯕꯅꯤ, ꯆꯤꯟ ꯊꯤꯕ ꯋꯥ ꯉꯥꯡꯉꯣꯏꯗꯕꯅꯤ, ꯙꯣꯀꯥ ꯇꯧꯔꯣꯏꯗꯕꯅꯤ ꯃꯤꯉꯣꯟꯗ꯫ ꯑꯩꯒꯤ ꯃꯤꯠꯁꯤ ꯌꯦꯡꯍꯩꯗꯕ ꯃꯐꯝꯗ ꯌꯦꯡꯉꯨꯔꯗꯤ ꯍꯨꯠ ꯂꯥꯎꯅ ꯂꯩꯊꯣꯔꯛꯀꯗꯕꯅꯤ꯫ ꯑꯩꯒꯤ ꯆꯤꯟꯁꯤꯅ ꯉꯥꯡꯍꯩꯗꯕ ꯋꯥ ꯉꯥꯡꯉꯣꯏꯗꯕꯅꯤ꯫ ꯆꯤꯟꯁꯨ ꯊꯤꯡꯕ ꯇꯥꯏ, ꯃꯤꯠꯁꯨ ꯊꯤꯡꯕ ꯇꯥꯏ꯫ ꯃꯤꯠꯀꯤꯁꯨ ꯔꯣꯖꯥ ꯂꯩ, ꯆꯤꯟꯒꯤꯁꯨ ꯔꯣꯖꯥ ꯂꯩ, ꯁꯨꯃꯥꯏꯅ ꯈꯨꯠꯀꯤꯁꯨ ꯔꯣꯖꯥ ꯂꯩ, ꯈꯨꯠꯀꯤꯁꯨ ꯔꯣꯖꯥ ꯂꯩ꯫ ꯑꯃꯥꯡꯕ, ꯍꯔꯥꯝ ꯑꯣꯏꯕ, ꯒꯨꯅꯥ ꯑꯣꯏꯕ ꯄꯣꯠ ꯑꯝꯇ ꯄꯣꯠꯁꯤꯅ ꯄꯥꯏꯗꯕ ꯇꯥꯏ꯫ ꯍꯥꯟꯅ ꯄꯥꯏꯔꯝꯃꯁꯨ ꯖꯨꯋꯥꯔꯒꯤ ꯆꯦꯗꯨ ꯊꯥꯗꯣꯛꯄ ꯇꯥꯏ꯫ ꯃꯌꯥꯝꯅ ꯇꯔꯥꯋꯤ ꯀꯟꯅ ꯁꯣꯟꯒꯅꯤ, ꯁꯣꯝꯗ ꯖꯨꯋꯥꯔ ꯆꯦ ꯁꯥꯟꯅꯗꯅ ꯂꯩꯒꯅꯤ, ꯂꯨꯗꯨ ꯁꯥꯟꯅꯗꯅ ꯂꯩꯒꯅꯤ, ꯔꯒꯥꯎ ꯈꯥꯎꯗꯅ ꯂꯩꯒꯅꯤ꯫ ꯃꯨꯁꯜꯃꯥꯟ ꯄꯨꯝꯅꯃꯛꯅ ꯇꯔꯥꯋꯤ ꯅꯃꯥꯖ ꯁꯣꯜꯂꯤ ꯑꯍꯤꯡꯗ, ꯔꯣꯖꯥ ꯅꯨꯡꯗꯥꯡꯗ꯫ ꯀꯥꯡꯕꯨ ꯈꯔ ꯑꯃꯅ, ꯃꯨꯁꯜꯃꯥꯟ ꯀꯥꯡꯕꯨ ꯈꯔ ꯑꯃꯅ ꯔꯒꯥꯎ ꯈꯥꯎꯔꯤꯃꯤ, ꯖꯨꯋꯥꯔ ꯁꯥꯟꯅꯔꯤꯃꯤ, ꯖꯨꯋꯥꯔꯒꯤ ꯀꯦꯝ ꯇꯧꯔꯤꯃꯤ꯫ ꯀꯥꯡꯕꯨ ꯑꯃꯅ ꯁꯣꯝꯗ ꯇꯔꯥꯋꯤ ꯁꯣꯜꯂꯤꯃꯤ, ꯀꯥꯡꯕꯨ ꯑꯃꯅ ꯌꯨ ꯄꯥꯏꯔꯤꯃꯤ, ꯁꯣꯝꯗ ꯅꯤꯁꯥ ꯆꯥꯔꯤꯃꯤ, ꯊꯛꯏꯃꯤ꯫ ꯑꯗꯨꯒꯤ ꯇꯥꯟꯖꯥꯗꯨꯗ, ꯇꯔꯥꯋꯤ ꯁꯣꯟꯈ꯭ꯔꯤꯉꯩ ꯇꯥꯟꯖꯥꯗꯨꯗ ꯄꯣꯠ ꯌꯣꯜꯍꯧꯔꯤꯃꯤ, ꯅꯤꯁꯥꯒꯤ ꯀꯔꯕꯥꯔ ꯌꯣꯜꯍꯧꯔꯤꯃꯤ, ꯅꯤꯁꯥꯒꯤ ꯀꯔꯕꯥꯔ ꯄꯤꯍꯧꯔꯤꯃꯤ꯫ ꯀꯤꯅꯤꯡꯉꯥꯏꯅꯤ, ꯑꯉꯛꯄꯅꯤ꯫ ꯔꯣꯖꯥ ꯂꯥꯛꯏ ꯍꯥꯏꯔꯗꯤ ꯏꯄꯥ ꯏꯄꯨꯁꯤꯡꯗꯨꯅ, ꯍꯥꯟꯅꯒꯤ ꯑꯍꯜ ꯂꯃꯟꯁꯤꯡꯗꯨꯅ, ꯁꯂꯐꯦ ꯁꯥꯂꯤꯍꯤꯟꯁꯤꯡꯅ ꯃꯇꯝꯁꯤ ꯃꯤꯀꯨꯞ ꯑꯃ ꯃꯥꯡꯍꯟꯗꯅꯤꯡꯉꯥꯏꯒꯤ ꯍꯣꯠꯅꯔꯝꯃꯤ꯫ ꯑꯐꯕꯔꯣꯝꯗ ꯃꯥꯒꯤ ꯆꯍꯤ ꯊꯥ 11, ꯆꯍꯤ ꯑꯃꯗ ꯊꯥ 12 ꯁꯥꯕꯁꯦ, ꯊꯥ 11 ꯃꯥꯅ ꯃꯥꯡꯍꯟꯈꯤꯕ, ꯐ꯭ꯔꯤꯗ ꯑꯔꯦꯝꯕꯗ ꯃꯇꯝ ꯃꯥꯡꯍꯟꯈꯤꯕ, ꯍꯧꯍꯟꯈꯤꯕ ꯃꯌꯥꯝꯗꯣ, ꯑꯗꯨꯒꯤ ꯃꯌꯥꯝꯗꯣ ꯊꯥꯁꯤꯗ ꯐꯨꯀꯠꯅꯤꯡꯉꯥꯏ ꯍꯣꯠꯅꯩꯌꯦꯕ ꯁꯂꯐ ꯁꯥꯂꯤꯍꯤꯟꯁꯤꯡꯗꯨꯅ, ꯍꯥꯟꯅꯒꯤ ꯑꯍꯜ ꯂꯃꯟꯁꯤꯡꯗꯨꯅ꯫ ꯊꯥ 11 ꯑꯩꯅ ꯑꯃꯜ ꯋꯥꯠꯈꯤꯕ, ꯏꯕꯥꯗꯠ ꯋꯥꯠꯈꯤꯕ, ꯑꯩꯅ ꯑꯁꯣꯏꯕ ꯑꯔꯥꯟꯕ ꯇꯧꯈꯤꯕ ꯃꯌꯥꯝꯗꯣ ꯀꯣꯛꯍꯧꯅꯅꯕ ꯔꯣꯖꯥ ꯊꯥꯁꯤꯗ ꯃꯦꯟꯈꯠꯅꯅꯕ ꯊꯥ ꯃꯄꯨꯝꯁꯤ ꯐ꯭ꯔꯤꯗ ꯂꯩꯇꯦ, ꯃꯥꯡꯍꯟꯗꯦ ꯑꯔꯦꯝꯕꯗ, ꯑꯍꯤꯡꯗꯁꯨ ꯅꯨꯡꯊꯤꯟꯗꯁꯨ ꯍꯧꯒꯠꯂꯒ ꯏꯄꯥ ꯏꯄꯨꯁꯤꯡꯗꯨꯅ, ꯑꯍꯜ ꯂꯃꯟꯁꯤꯡꯗꯨꯅ ꯑꯃꯜꯗ, ꯏꯕꯥꯗꯠꯇ, ꯗꯨꯋꯥꯗ, ꯇꯁꯕꯤꯗ, ꯇꯍꯂꯤꯟꯗ, ꯀꯨꯔꯥꯟ ꯇꯤꯂꯥꯋꯠꯇ ꯁꯨꯃꯥꯏꯅ ꯇꯧꯗꯅ ꯑꯃꯜ ꯇꯧꯔꯒ ꯂꯦꯜꯂꯝꯃꯤ꯫ ꯃꯇꯝ ꯑꯃꯠꯇ ꯃꯥꯡꯍꯟꯗꯅꯤꯡꯉꯥꯏꯒꯤ ꯍꯣꯠꯅꯔꯝꯃꯤ꯫ ꯑꯩꯈꯣꯏꯅ ꯍꯧꯖꯤꯛꯁꯤꯅ ꯃꯇꯝꯁꯤ ꯃꯥꯡꯍꯟꯅꯤꯡꯉꯥꯏꯇꯅꯤ ꯍꯣꯠꯅꯔꯤꯁꯤ ꯔꯣꯖꯥꯒꯤ ꯃꯤꯡꯗ꯫ ꯔꯣꯖꯥꯒꯤ ꯃꯤꯡꯗ ꯈꯨꯗꯣꯡꯆꯥꯕꯁꯤ ꯂꯧꯈ꯭ꯔꯤꯕ꯫ ꯔꯣꯖꯥꯗ ꯃꯤꯗꯤ ꯒꯨꯅꯥ ꯊꯥꯗꯣꯛꯏ꯫ ꯀꯥꯡꯕꯨ ꯈꯔ ꯑꯃꯗꯤ ꯔꯣꯖꯥꯗꯅ ꯍꯦꯜꯂꯤ, ꯃꯤ ꯒꯨꯅꯥ ꯇꯧꯕ ꯅꯨꯡꯉꯥꯏꯔꯦꯅ꯫ ꯑꯁ, ꯇꯥꯟ ꯆꯥꯔꯦꯍꯦ, ꯔꯣꯖꯥ ꯂꯥꯛꯄꯁꯤꯗ ꯄꯨꯔꯥ ꯐꯥꯁ ꯇꯥꯔꯦ꯫ ꯃꯤ ꯄꯨꯝꯅꯃꯛ ꯑꯐꯕꯔꯣꯝꯗ ꯑꯣꯟꯁꯤꯟꯅꯈ꯭ꯔꯦ, ꯃꯁꯖꯤꯠꯂꯣꯝꯗ ꯑꯣꯟꯁꯤꯟꯈ꯭ꯔꯦ, ꯑꯝꯇ ꯎꯗ꯭ꯔꯦ, ꯂꯝꯕꯤ ꯁꯣꯔꯣꯛꯁꯤ ꯄꯨꯡꯍꯥꯡ ꯍꯥꯡꯉꯦ ꯅꯃꯥꯖ ꯃꯇꯝꯁꯤ꯫ ꯁꯤꯗ ꯑꯩꯈꯣꯏꯅ ꯇꯧꯒꯗꯕ ꯇꯧꯍꯧꯔꯁꯦꯅ꯫ ꯄꯨꯔꯥ ꯇ꯭ꯔꯥꯐꯤꯛ ꯖꯥꯝ ꯑꯣꯏꯗ꯭ꯔꯦ ꯁꯤꯗꯅꯦ꯫ ꯇꯧꯅꯤꯡꯕ ꯇꯧꯕ ꯀꯥꯡꯕꯨ ꯑꯃꯁꯨ ꯂꯩꯔꯤꯃꯤꯗꯣ꯫ ꯔꯣꯖꯥꯅꯤ ꯍꯥꯏꯈ꯭ꯔꯗꯤ ꯁꯦꯍꯔꯤꯒꯤ ꯊꯤꯕꯗ, ꯏꯐꯇꯥꯔꯒꯤ ꯊꯤꯕꯗ, ꯏꯐꯇꯥꯔꯒꯤ ꯄꯣꯠ ꯂꯩꯕꯗ, ꯇꯁꯕꯤ ꯆꯠꯄ ꯃꯥꯡꯍꯜꯂꯤ, ꯏꯕꯥꯗꯠ ꯇꯧꯒꯗꯕ ꯃꯥꯡꯍꯜꯂꯤ, ꯀꯨꯔꯥꯟ ꯇꯤꯂꯥꯋꯠ ꯇꯧꯒꯗꯕ ꯃꯇꯝ ꯃꯥꯡꯍꯜꯂꯤ, ꯑꯁꯔꯗꯒꯤꯅ ꯃꯥꯒ꯭ꯔꯤꯕ ꯐꯥꯎꯒꯤ ꯃꯇꯝꯗ ꯇꯧꯒꯗꯕ ꯇꯁꯕꯤ, ꯇꯍꯂꯤꯟ, ꯏꯕꯥꯗꯠꯁꯤ, ꯗꯨꯋꯥꯁꯤ ꯀꯅꯥ ꯑꯃ ꯇꯧꯕ ꯐꯪꯗ꯭ꯔꯃꯤꯗꯣ ꯁꯤ꯫ ꯀꯔꯤꯗ? ꯏꯐꯇꯥꯔꯒꯤ ꯄꯣꯠ ꯂꯩꯕꯗ, ꯏꯐꯇꯥꯔꯒꯤ ꯄꯣꯠ ꯂꯩꯕꯁꯤꯗ, ꯏꯐꯇꯥꯔꯒꯤ ꯄꯣꯠ ꯂꯩꯕ, ꯁꯦꯍꯔꯤꯒꯤ ꯑꯦꯟꯁꯥꯡ ꯂꯩꯕꯗ, ꯑꯁꯔꯗꯒꯤ ꯃꯥꯒ꯭ꯔꯤꯕ ꯐꯥꯎꯁꯤ ꯃꯥꯡꯍꯟꯈ꯭ꯔꯕꯅꯤ꯫ ꯁꯨꯃꯥꯏꯅ ꯔꯣꯖꯥꯒꯤ ꯅꯃꯥꯖꯁꯤꯗ ꯆꯥꯅꯤꯡꯉꯥꯏꯒꯤ ꯊꯛꯅꯤꯡꯉꯥꯏꯁꯤꯗ ꯍꯣꯠꯅꯕꯗ, ꯄꯨꯛ ꯃꯆꯥꯁꯤ ꯈꯛ ꯊꯟꯅꯤꯡꯉꯥꯏ ꯍꯣꯠꯅꯕꯗꯅꯦ, ꯑꯃꯜ ꯏꯕꯥꯗꯠꯀꯁꯤ ꯀꯔꯤ ꯑꯃ ꯍꯟꯅ ꯇꯨꯅ ꯌꯦꯡꯕ ꯅꯠꯇꯦꯕ꯫ ꯔꯣꯖꯥꯒꯤ ꯃꯤꯡꯗꯅꯦꯕ ꯑꯗꯨ ꯇꯧꯔꯤꯁꯦ꯫ ꯔꯣꯖꯥꯒꯤ ꯃꯤꯡꯗꯅꯤ ꯆꯥꯍꯧꯅꯤꯡꯉꯥꯏꯒꯤ ꯊꯛꯍꯧꯅꯤꯡꯉꯥꯏꯒꯤ ꯇꯧꯅꯔꯤꯁꯦ꯫ ꯏꯐꯇꯥꯔꯗ ꯄꯨꯛ ꯊꯟꯅ ꯆꯥꯍꯧꯅꯤꯡꯉꯥꯏꯒꯤ, ꯁꯦꯍꯔꯤꯗ ꯑꯍꯥꯎꯕ ꯆꯥꯍꯧꯅꯤꯡꯉꯥꯏꯒꯤ ꯔꯣꯖꯥꯒꯤ ꯅꯦꯠꯇ꯫ ꯔꯣꯖꯥꯒꯤ ꯅꯦꯠ ꯍꯥꯏꯁꯤꯗꯤ ꯄꯨꯛ ꯊꯟꯅ ꯆꯥꯕꯁꯨ ꯅꯠꯇꯦ꯫ ꯔꯣꯖꯥꯒꯤ ꯅꯦꯠ ꯍꯥꯏꯔꯤꯁꯤ ꯏꯐꯇꯥꯔꯗ ꯄꯨꯛ ꯊꯟꯅ ꯆꯥꯕ, ꯑꯍꯥꯎ ꯑꯍꯥꯎꯕ ꯂꯩꯔꯒ ꯆꯥꯕ, ꯁꯦꯍꯔꯤꯗ ꯑꯍꯥꯎ ꯑꯍꯥꯎꯕ ꯂꯩꯔ ꯆꯥꯕ, ꯑꯗꯨꯒꯤ ꯔꯣꯖꯥ ꯅꯠꯇꯦ ꯁꯤ ꯑꯜꯂꯥꯅ ꯊꯥꯔꯤꯕ ꯔꯣꯖꯥꯁꯤ꯫ ꯂꯥꯝꯅ ꯈꯥꯡꯅꯤꯡꯉꯥꯏꯒꯤꯅꯦ, ꯂꯥꯝꯅ ꯈꯥꯡꯅꯤꯡꯉꯥꯏꯒꯤ꯫ ꯍꯥꯟꯅ ꯄꯨꯛ ꯊꯟꯅ ꯆꯥꯔꯝꯕꯗꯣ ꯍꯧꯖꯤꯛ ꯁꯔꯨꯛ ꯑꯍꯨꯝ ꯊꯣꯛꯄꯒꯤ ꯑꯅꯤꯈꯛꯇ ꯆꯥꯎ ꯍꯥꯏꯕ ꯔꯣꯖꯥꯗ꯫ ꯑꯗꯨ ꯆꯥꯅꯤꯡꯉꯥꯏꯒꯤꯅꯦꯕ꯫ ꯑꯩꯈꯣꯏꯗꯤ ꯔꯣꯖꯥꯅꯤ ꯍꯥꯏꯈ꯭ꯔꯗꯤ ꯍꯦꯟꯅ ꯊꯟꯅ ꯆꯥꯅꯤꯡꯉꯥꯏꯒꯤ ꯍꯦꯟꯅ ꯑꯍꯥꯎꯕ ꯊꯧꯔꯥꯡ ꯇꯧꯗꯅ ꯂꯩꯔꯦ ꯍꯥꯏꯕ꯫ ꯏꯐꯇꯥꯔꯗꯁꯨ ꯈꯖꯤꯛꯈꯛ ꯆꯥꯔ ꯂꯣꯏꯔꯦ, ꯏꯁꯤꯡ ꯌꯥꯎꯕ ꯑꯃ ꯊꯛꯑꯒ ꯂꯣꯏꯔꯦ꯫ ꯅꯨꯡꯗꯥꯡꯒꯤ ꯆꯥꯛꯇꯨ ꯆꯥꯔꯣꯏꯗꯕ ꯑꯣꯏꯔꯗꯤ ꯏꯐꯇꯥꯔꯗꯨ ꯈꯔ ꯐꯖꯅ ꯆꯥꯁꯤꯜꯂꯨ ꯌꯥꯏ꯫ ꯅꯨꯡꯗꯥꯡꯒꯤ ꯆꯥꯛ ꯆꯥꯒꯗꯕ ꯑꯣꯏꯔꯗꯤ ꯏꯐꯇꯥꯔꯗ ꯄꯨꯛ ꯊꯟꯅ ꯆꯥꯕꯒꯤ ꯃꯊꯧ ꯇꯥꯗꯦ꯫ ꯏꯐꯇꯥꯔꯗ ꯄꯩꯁꯥ ꯃꯌꯥꯝ ꯇꯤꯡꯅ ꯌꯥꯝꯅ ꯂꯩꯔꯨꯕꯒꯤ ꯃꯊꯧ ꯇꯥꯗꯦ꯫ ꯑꯍꯥꯎ ꯑꯊꯨꯝ ꯃꯔꯣꯟ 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 ꯊꯝꯃꯒ ꯇꯌꯥꯔ ꯇꯧꯕꯒꯤ ꯗꯔꯀꯥꯔ ꯑꯣꯏꯗꯦ꯫ ꯈꯨꯔꯃꯥ ꯃꯔꯨ ꯑꯃꯅ ꯇꯪꯉꯒ ꯌꯥꯕ ꯄꯣꯠꯅꯤ, ꯏꯁꯤꯡ ꯌꯥꯎꯕ ꯑꯃ ꯊꯛꯑꯒ ꯌꯥꯕ ꯄꯣꯠꯅꯤ꯫ ꯆꯥꯛ ꯆꯥꯔꯣꯏꯗꯕ ꯑꯣꯏꯔꯗꯤ ꯌꯥꯏ, ꯅꯨꯡꯗꯥꯡꯒꯤ ꯆꯥꯛ ꯆꯥꯔꯣꯏꯗꯕ ꯑꯣꯏꯔꯗꯤ ꯏꯐꯇꯥꯔꯗ ꯐꯖꯅ ꯆꯥꯁꯤꯟꯈꯤꯕ ꯌꯥꯏ꯫ ꯁꯨꯃꯥꯏꯅ ꯏꯐꯇꯥꯔꯗ ꯑꯔꯦꯝꯕꯗ ꯐꯨꯖꯨꯜꯗ ꯃꯥꯡꯍꯟꯗꯅ ꯂꯩꯔꯦ, ꯗꯔꯀꯥꯔ ꯑꯣꯏꯕ ꯖꯔꯨꯔꯠꯇꯒꯤ ꯍꯦꯟꯅ ꯁꯤꯖꯤꯟꯅꯗꯅ ꯂꯩꯔꯦ ꯍꯥꯏꯕ, ꯏꯐꯇꯥꯔꯗꯁꯨ ꯁꯦꯍꯔꯤꯗꯁꯨ꯫ ꯃꯔꯝ ꯑꯗꯨꯅ ꯏꯐꯇꯥꯔꯁꯤ ꯍꯛꯆꯥꯡꯒꯤ ꯀꯌꯥꯠ ꯄꯨꯝꯅꯃꯛ ꯔꯣꯖꯥ ꯍꯦꯟꯒꯗꯕꯅꯤ, ꯔꯣꯖꯥ ꯑꯣꯏꯍꯟꯒꯗꯕꯅꯤ, ꯍꯛꯆꯥꯡꯒꯤ ꯀꯌꯥꯠ ꯄꯨꯝꯅꯃꯛ ꯒꯨꯅꯥꯗꯒꯤ ꯊꯤꯡꯒꯗꯕꯅꯤ, ꯈꯨꯠꯁꯨ ꯈꯣꯡꯁꯨ ꯆꯤꯟꯁꯨ ꯅꯥꯀꯣꯡꯁꯨ ꯇꯥꯔꯣꯏꯗꯕ ꯄꯣꯠ ꯇꯥꯗꯕ, ꯃꯤꯠꯁꯨ ꯌꯦꯡꯉꯣꯏꯗꯕ ꯄꯣꯠ ꯌꯦꯡꯗꯕ, ꯆꯤꯟꯁꯤꯅꯁꯨ ꯍꯥꯏꯔꯣꯏꯗꯕ ꯋꯥ ꯍꯥꯏꯗꯕ, ꯂꯣꯜꯂꯣꯏꯗꯕ ꯋꯥ ꯂꯣꯟꯗꯕ, ꯈꯨꯠꯁꯤꯅꯁꯨ ꯄꯥꯏꯔꯣꯏꯗꯕ ꯄꯣꯠ ꯄꯥꯏꯗꯕ, ꯑꯩꯒꯤ ꯋꯥꯈꯜꯁꯤꯅꯁꯨ ꯑꯃꯥꯡꯕ ꯁꯔꯤꯌꯠꯅ ꯏꯁꯂꯥꯝꯅ ꯌꯥꯗꯕ ꯋꯥꯈꯜ ꯑꯃ ꯐꯥꯎꯕ ꯈꯟꯗꯕ, ꯁꯨꯃꯥꯏꯅ ꯍꯛꯆꯥꯡꯒꯤ ꯀꯣꯛꯇꯒꯤ ꯈꯣꯡ ꯐꯥꯎ ꯀꯌꯥꯠ ꯄꯨꯝꯅꯃꯛꯁꯤꯅ ꯔꯣꯖꯥ ꯊꯥꯁꯤ ꯀꯟꯇ꯭ꯔꯣꯜ ꯉꯝꯕ ꯇꯥꯔꯕꯗꯤ ꯑꯩꯒꯤ ꯔꯣꯖꯥꯁꯦ ꯑꯜꯂꯥꯍꯒꯤ ꯃꯅꯥꯛꯇ ꯀꯥꯕꯤꯂꯦ ꯀꯨꯕꯨꯜ ꯑꯣꯏꯕ ꯔꯣꯖꯥ ꯍꯥꯏꯕꯗꯨ ꯑꯣꯏꯒꯗꯧꯔꯤꯕꯅꯤ꯫ ꯑꯜꯂꯥꯍꯅ ꯄꯥꯝꯕ ꯔꯣꯖꯥ ꯍꯥꯏꯕꯗꯨ ꯑꯣꯏꯒꯗꯧꯔꯤꯕꯅꯤ꯫ ꯔꯣꯖꯥꯒꯤ ꯋꯥꯍꯟꯊꯣꯛ ꯂꯩꯒꯗꯧꯔꯤꯕꯅꯤ꯫ ꯑꯇꯩ ꯄꯨꯝꯅꯃꯛꯅ ꯂꯣꯏꯅ ꯇꯧꯕ ꯁꯨꯞꯅꯒꯤ ꯆꯥꯕꯒ ꯊꯛꯄꯁꯤ ꯈꯛꯇꯪ ꯍꯦꯟꯕꯗꯨꯗꯤ, ꯑꯗꯨꯒꯤ ꯔꯣꯖꯥꯗꯨꯗꯤ ꯐꯠꯇꯦ꯫ ꯃꯗꯨ ꯀꯨꯕꯨꯜ ꯇꯧꯕꯗ ꯇꯞꯀꯗꯕ ꯑꯃꯁꯨꯡ ꯑꯜꯂꯥꯍꯅ ꯄꯥꯝꯕ ꯔꯣꯖꯥ ꯍꯥꯏꯗꯨ ꯑꯣꯏꯗꯦ꯫ ꯁꯔꯤꯌꯠꯅ ꯄꯥꯝꯕ ꯔꯣꯖꯥ ꯍꯥꯏꯗꯨ ꯑꯣꯏꯗꯦ꯫ ꯃꯔꯝ ꯑꯗꯨꯅ ꯑꯜꯂꯥꯍꯅ ꯑꯩꯈꯣꯏ ꯈꯨꯗꯤꯡꯃꯛꯄꯨ ꯂꯥꯛꯏꯕ ꯔꯣꯖꯥ ꯊꯥ, ꯑꯩꯈꯣꯏꯅ ꯍꯧꯔꯤꯕ ꯔꯣꯖꯥ ꯊꯥꯁꯦ ꯑꯍꯧꯕꯁꯤꯗꯒꯤꯅ ꯑꯔꯣꯏꯕ ꯐꯥꯎꯕꯗ ꯑꯜꯂꯥꯍ ꯑꯩꯈꯣꯏꯒꯤ ꯄꯨꯛꯅꯤꯡ ꯋꯥꯈꯜ, ꯑꯩꯈꯣꯏꯒꯤ ꯃꯤꯠ, ꯈꯣꯡ, ꯈꯨꯠ, ꯑꯩꯈꯣꯏꯒꯤ ꯆꯤꯟ, ꯅꯥꯀꯣꯡ, ꯍꯛꯆꯥꯡꯒꯤ ꯀꯌꯥꯠ ꯄꯨꯝꯅꯃꯛꯁꯨ ꯌꯥꯎꯅ ꯔꯣꯖꯥꯁꯦ ꯍꯦꯟꯕ ꯆꯞ ꯆꯥꯕ ꯔꯣꯖꯥ ꯍꯥꯏꯕꯗꯨ ꯑꯣꯏꯍꯟꯕꯤꯌꯨ ꯑꯜꯂꯥꯍ ꯍꯥꯏꯅ ꯅꯤꯌꯠ ꯇꯧꯔꯒ ꯍꯦꯟꯒꯗꯕꯅꯤ꯫ ꯑꯜꯂꯥꯍ ꯇꯕꯥꯔꯛ ꯋ ꯇꯥꯂꯥꯅ ꯑꯩꯈꯣꯏꯕꯨ ꯑꯜꯂꯥꯍꯅ ꯄꯥꯝꯕ ꯔꯣꯖꯥ ꯈꯨꯍꯦꯟꯗꯨ ꯍꯦꯟꯕ ꯉꯝꯍꯟꯕꯤꯕ ꯑꯣꯏꯁꯅꯨ꯫ ꯑꯃꯁꯨꯡ ꯑꯩꯈꯣꯏ ꯈꯨꯗꯤꯡꯃꯛ ꯔꯣꯖꯥ ꯊꯥ ꯑꯁꯤ ꯂꯥꯛꯄ ꯃꯇꯝꯗ ꯃꯤꯄꯨꯝ ꯈꯨꯗꯤꯡꯃꯛꯇ ꯃꯤꯅꯨꯡꯁꯤ ꯎꯠꯀꯗꯕꯅꯤ꯫ ꯁꯕꯔꯒꯤ ꯊꯥꯅꯤ, ꯁꯕꯔ ꯌꯥꯝꯅ ꯎꯠꯀꯗꯕꯅꯤ꯫ ꯈꯠꯅꯔꯣꯏꯗꯕꯅꯤ, ꯆꯩꯅꯔꯣꯏꯗꯕꯅꯤ꯫ ꯉꯥꯡꯉꯛꯑꯁꯨ ꯆꯩꯔꯛꯑꯁꯨ ꯑꯩꯒꯤ ꯒꯨꯅꯥꯍ ꯂꯧꯊꯣꯛꯏꯕꯅꯤ ꯔꯣꯖꯥꯗ꯫ ꯐꯨꯔꯛꯑꯁꯨ ꯆꯩꯔꯛꯑꯁꯨ ꯑꯩꯒꯤ ꯒꯨꯅꯥꯍ ꯂꯧꯊꯣꯛꯏꯕꯅꯤ ꯔꯣꯖꯥꯗ꯫ ꯑꯩꯒꯤ ꯐꯠꯇꯕ ꯉꯥꯡꯉꯛꯑꯕꯗꯤ, ꯑꯩꯒꯤ ꯋꯥ ꯑꯁꯣꯏꯕ ꯃꯥꯅ ꯄꯨꯊꯣꯛꯑꯒ ꯂꯤꯔꯛꯑꯗꯤ, ꯉꯥꯡꯉꯛꯑꯕꯗꯤ ꯃꯥꯅ ꯑꯩꯒꯤ ꯒꯨꯅꯥꯍ ꯂꯧꯊꯣꯛꯄꯤꯔꯤꯕꯅꯤ꯫ ꯍꯥꯏꯅ ꯈꯟꯒꯗꯕꯅꯤ꯫ ꯑꯃꯁꯨꯡ ꯈꯨꯠ ꯊꯥꯕ ꯉꯝꯃꯁꯨ, ꯂꯃꯟ ꯈꯨꯝꯕ ꯉꯝꯃꯁꯨ, ꯂꯃꯟ ꯈꯨꯝꯃꯣꯏꯗꯕꯅꯤ ꯔꯣꯖꯥ ꯊꯥꯗ꯫ ꯉꯥꯛꯄꯤꯒꯕ ꯍꯥꯏꯕꯁꯤ ꯑꯣꯏꯒꯗꯕꯅꯤ ꯔꯝꯖꯥꯟ ꯊꯥꯗ꯫ ꯑꯜꯂꯥꯍ ꯇꯕꯥꯔꯛ ꯋ ꯇꯥꯂꯥꯅ ꯔꯣꯖꯥ ꯊꯥ ꯑꯁꯤꯗ ꯅꯈꯣꯏ ꯃꯁꯦꯟ ꯅꯨꯡꯁꯤꯅꯧ, ꯉꯥꯛꯊꯣꯛ ꯉꯥꯛꯁꯤꯟ ꯇꯧꯅꯧ, ꯑꯁꯣꯏꯕ ꯑꯔꯥꯟꯕ ꯉꯥꯛꯅꯧ꯫ ꯅꯈꯣꯏ ꯃꯁꯦꯟ ꯑꯃꯒ ꯑꯃꯒ ꯃꯇꯦꯡ ꯄꯥꯡꯅꯧ꯫ ꯔꯣꯖꯥ ꯊꯥꯗ ꯑꯋꯥꯕ ꯇꯥꯔꯕꯁꯤꯡꯒꯤ, ꯂꯩꯇꯕꯁꯤꯡꯒꯤ, ꯂꯥꯏꯔꯕꯁꯤꯡꯒꯤ ꯄꯤꯖꯕꯒꯤ, ꯄꯤꯊꯛꯄꯒꯤ, ꯃꯈꯣꯏꯒꯤ ꯁꯦꯠꯅꯅꯕꯒꯤ, ꯏꯟꯅꯅꯕꯒꯤ ꯗꯔꯀꯥꯔ ꯑꯣꯏꯕ ꯄꯣꯠꯁꯤꯡ ꯅꯈꯣꯏ ꯃꯇꯦꯡ ꯄꯥꯡꯕꯤꯌꯨ ꯔꯣꯖꯥ ꯊꯥꯗ꯫ ꯁꯤ ꯑꯜꯂꯥꯍꯒꯤ ꯅꯕꯤꯒꯤ ꯑꯄꯥꯝꯕꯅꯦ꯫ ꯑꯜꯂꯥꯍꯒꯤ ꯅꯕꯤꯒꯤ ꯑꯄꯥꯝꯕꯅꯤ꯫ ꯀꯅꯥꯒꯨꯝꯕꯅ ꯁꯦꯍꯔꯤ ꯆꯥꯕ, ꯑꯍꯤꯡꯗ ꯍꯧꯒꯠꯂꯒ ꯁꯦꯍꯔꯤ ꯆꯥꯕ ꯑꯁꯦ ꯑꯇꯣꯞꯄ ꯎꯝꯃꯠꯁꯤꯡꯗ ꯂꯩꯔꯝꯗꯦ꯫ ꯁꯦꯍꯔꯤ ꯆꯥꯔꯕꯒꯤ ꯃꯇꯨꯡꯗ ꯔꯣꯖꯥ ꯍꯦꯟꯕ ꯍꯥꯏꯕꯁꯤ ꯑꯇꯣꯞꯄ ꯃꯃꯥꯡꯊꯛꯇ ꯍꯧꯈꯤꯕ ꯎꯝꯃꯠꯁꯤꯡꯗ ꯂꯩꯔꯝꯗꯦꯕ꯫ ꯑꯜꯂꯥꯍꯒꯤ ꯅꯕꯤꯒꯤ ꯎꯝꯃꯠ ꯑꯣꯏꯕꯒꯤ ꯇꯣꯉꯥꯟꯕ ꯑꯜꯂꯥꯍꯒꯤ ꯊꯧꯖꯥꯜꯅꯤ, ꯑꯜꯂꯥꯍꯒꯤ ꯈꯨꯗꯣꯜꯅꯤ, ꯆꯥꯔꯒ ꯔꯣꯖꯥ ꯍꯦꯟꯕ ꯌꯥꯍꯜꯂꯤꯁꯦ ꯑꯩꯈꯣꯏꯉꯣꯟꯗ꯫ ꯍꯥꯟꯅ ꯃꯃꯥꯡꯊꯛꯀꯤ ꯎꯝꯃꯠꯁꯤꯡꯗꯗꯤ ꯆꯥꯗ꯭ꯔꯤꯉꯩꯗ ꯍꯦꯟꯒꯗꯕ, ꯆꯥꯗ꯭ꯔꯤꯉꯩꯗ ꯍꯦꯟꯒꯗꯕ, ꯏꯐꯇꯥꯔ ꯇꯪꯗ꯭ꯔꯤꯉꯩꯗ, ꯁꯦꯍꯔꯤ ꯆꯥꯗ꯭ꯔꯤꯉꯩꯗ ꯍꯦꯟꯒꯗꯕ꯫ ꯀꯔꯤꯒꯨꯝꯕ ꯃꯥꯅ ꯏꯐꯇꯥꯔ ꯇꯪꯉꯕ, ꯇꯨꯝꯊꯣꯛꯈꯤꯕ ꯇꯥꯔꯕ, ꯆꯥꯍꯧꯗ꯭ꯔꯤꯉꯩꯗ, ꯑꯗꯨ ꯑꯣꯏꯔꯒꯗꯤ ꯑꯃꯨꯛ ꯍꯟꯅ ꯆꯥꯕ ꯌꯥꯔꯔꯣꯏ ꯃꯥ꯫ ꯆꯥꯕ ꯌꯥꯔꯔꯣꯏꯕ꯫ ꯑꯩꯈꯣꯏꯗꯤ ꯇꯨꯝꯃꯨꯔ ꯃꯇꯨꯡꯗ ꯍꯧꯒꯠꯂꯒꯅꯦ ꯄꯤꯖꯔꯤꯁꯦ ꯑꯜꯂꯥꯍꯅ꯫ ꯇꯨꯝꯊꯣꯛꯑꯣ ꯅꯨꯡꯉꯥꯏꯅ, ꯑꯗꯨꯒ ꯍꯧꯒꯠꯂꯣ, ꯑꯗꯨꯒ ꯍꯣꯔꯦꯟ ꯑꯍꯤꯡꯒꯤ ꯂꯣꯏꯔꯝꯗꯥꯏꯗꯨꯗ ꯆꯥꯔꯣ ꯍꯥꯏꯅ ꯄꯤꯖꯔꯤꯃꯤ꯫ ꯍꯥꯟꯅ ꯃꯃꯥꯡꯒꯤ ꯎꯝꯃꯠꯁꯤꯡꯗꯗꯤ ꯁꯤꯒꯤ ꯈꯨꯗꯣꯜꯄꯣꯠꯁꯤ ꯂꯩꯔꯝꯗꯦ꯫ ꯃꯈꯣꯏꯒꯤꯗꯤ ꯇꯨꯝꯕꯨ ꯇꯨꯝꯃꯨꯔꯕ ꯆꯥꯕ ꯌꯥꯗ꯭ꯔꯦ, ꯁꯦꯍꯔꯤ ꯌꯥꯗ꯭ꯔꯦ, ꯑꯗꯨꯝ ꯍꯦꯟꯈ꯭ꯔꯗꯝꯅꯤ꯫ ꯃꯊꯪ, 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 ꯃꯊꯪ ꯑꯗꯨꯝ ꯆꯥꯗꯕꯤꯗꯤ ꯍꯦꯟꯒꯗꯕ꯫ ꯑꯗꯣ ꯑꯜꯂꯥꯍꯅ ꯑꯩꯈꯣꯏꯉꯣꯟꯗꯗꯤ ꯑꯗꯨꯃꯥꯏꯅ ꯂꯨꯍꯟꯗꯦ, ꯑꯗꯨꯃꯥꯏꯅ ꯋꯥꯍꯟꯗꯦ, ꯂꯥꯏꯍꯜꯂꯤ꯫ ꯑꯜꯂꯥꯍꯅ ꯑꯩꯈꯣꯏꯉꯣꯟꯗꯗꯤ ꯂꯥꯏꯍꯜꯂꯤ꯫ ꯃꯔꯝꯗꯨꯅ ꯑꯍꯤꯡꯗ ꯍꯧꯒꯠꯂꯒ ꯁꯦꯍꯔꯤ ꯆꯥꯕꯁꯦ ꯀꯥꯎꯒꯅꯨ, ꯀꯥꯎꯔꯣꯏꯗꯕꯅꯤ꯫ ꯆꯥꯅꯤꯡꯗ꯭ꯔꯦ ꯍꯥꯏꯅ ꯇꯣꯛꯊꯣꯛꯄꯁꯤ ꯇꯣꯛꯊꯣꯛꯑꯣꯏꯗꯕꯅꯤ꯫ ꯈꯖꯤꯛꯇ ꯑꯣꯏꯔꯁꯨ ꯆꯥꯒꯗꯕꯅꯤ꯫ ꯆꯥꯛꯈꯣꯝ ꯑꯃꯈꯛꯇ ꯑꯣꯏꯔꯁꯨ ꯁꯦꯍꯔꯤꯁꯤ ꯆꯥꯒꯗꯕꯅꯤ꯫ ꯁꯦꯍꯔꯤ ꯍꯧꯒꯠꯄ ꯉꯝꯅꯕꯒꯤꯗꯃꯛꯇ ꯃꯣꯕꯥꯏꯜ ꯃꯤ ꯈꯨꯗꯤꯡꯃꯛ ꯄꯥꯏꯔꯕꯅꯤꯅ, ꯅꯨꯄꯤꯁꯨ ꯑꯉꯥꯡꯁꯨ ꯑꯩꯁꯨ ꯏꯁꯥꯁꯨ ꯂꯣꯏꯅ ꯏꯃꯨꯡ ꯃꯅꯨꯡꯗ ꯂꯩꯕ ꯃꯈꯣꯏ ꯃꯣꯕꯥꯏꯜ ꯄꯥꯏꯕꯅꯤꯅ ꯑꯂꯥꯔꯝ ꯊꯝꯃꯣ, ꯌꯥꯝ ꯂꯥꯏꯅ ꯍꯧꯒꯠꯄ ꯌꯥꯔꯕꯅꯤ ꯍꯧꯖꯤꯛꯇꯤ꯫ ꯑꯂꯥꯔꯝ ꯊꯝꯃꯒ꯫ ꯑꯗꯨꯅ ꯁꯦꯍꯔꯤꯁꯤ ꯆꯥꯛꯈꯣꯝ ꯑꯃꯇ ꯑꯣꯏꯔꯁꯨ ꯆꯥꯒꯗꯕꯅꯤ꯫ ꯆꯥꯅꯤꯡꯗꯦ ꯍꯥꯏꯅ ꯆꯔꯥ ꯁꯤꯠꯂꯒ ꯔꯣꯖꯥ ꯍꯦꯜꯂꯣꯏꯗꯕꯅꯤ꯫ ꯈꯖꯤꯛꯇ ꯑꯣꯏꯔꯁꯨ ꯆꯥꯔꯒ ꯔꯣꯖꯥ ꯍꯦꯟꯒꯗꯕꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "ꯇꯁꯍꯔꯨ ꯐꯏꯟꯅ ꯂꯀꯨꯝ ꯕꯤꯀꯨꯜꯂꯤ ꯂꯨꯛꯃꯇꯤꯟ ꯑꯟꯍꯥ ꯁꯋꯥꯕꯨ ꯏꯕꯥꯗꯇꯤ 60 ꯁꯅꯇꯟ"꯫ ꯀꯅꯥꯒꯨꯝꯕꯅ ꯅꯈꯣꯏ ꯁꯦꯍꯔꯤ ꯆꯥꯎꯑꯣ, ꯇꯁꯦꯡꯅꯃꯛ ꯅꯈꯣꯏꯅ ꯁꯦꯍꯔꯤ ꯆꯥꯕ ꯇꯥꯔꯕꯗꯤ, ꯅꯈꯣꯏꯅ ꯁꯦꯍꯔꯤ ꯆꯥꯕꯒꯤ ꯆꯥꯈꯣꯝ ꯆꯥꯈꯣꯝ ꯂꯨꯀꯃꯥ ꯂꯨꯀꯃꯥ ꯈꯨꯗꯤꯡꯗꯨꯗ ꯑꯜꯂꯥꯍ ꯇꯕꯥꯔꯛ ꯋ ꯇꯥꯂꯥꯅ ꯆꯍꯤ 60ꯒꯤ ꯅꯥꯐꯜ ꯏꯕꯥꯗꯠ ꯇꯧꯋꯦ ꯁꯋꯥꯕ ꯄꯤꯒꯅꯤ, ꯆꯥꯈꯣꯝ ꯑꯃꯃꯝꯗ꯫ ꯁꯦꯍꯔꯤ ꯆꯥꯕꯒꯤ ꯆꯥꯈꯣꯝꯁꯦ ꯑꯃꯃꯝꯗ ꯆꯍꯤ 60 ꯅꯥꯐꯜ ꯏꯕꯥꯗꯠ ꯇꯧꯕꯒꯤ ꯁꯋꯥꯕ ꯑꯜꯂꯥꯍꯅ ꯄꯤꯒꯅꯤ꯫ ꯖꯩꯐ ꯑꯣꯏꯕ ꯍꯗꯤꯁꯇ ꯑꯁꯨꯝꯅ ꯂꯥꯛꯏ꯫ ꯐꯖꯤꯂꯠꯁꯤ ꯀꯌꯥꯝ ꯆꯥꯎꯈ꯭ꯔꯕꯅꯤ ꯁꯦꯍꯔꯤꯗ ꯍꯧꯒꯠꯂꯒ ꯆꯥꯛ ꯆꯥꯕꯁꯦ꯫ ꯁꯦꯍꯔꯤꯗ ꯍꯧꯒꯠꯂꯒ ꯆꯥꯛ ꯆꯥꯕꯁꯦ꯫ ꯑꯗꯨꯝ ꯑꯁꯨꯃꯥꯏꯅ ꯁꯦꯍꯔꯤꯗ ꯍꯧꯒꯠꯂꯒ ꯆꯥꯛ ꯆꯥꯔꯅꯤ, ꯅꯨꯃꯤꯠ ꯆꯨꯞꯄ ꯔꯣꯖꯥ ꯍꯦꯜꯂꯅꯤ, ꯅꯨꯃꯤꯠ ꯆꯨꯞꯄ ꯔꯣꯖꯥ ꯍꯦꯜꯂꯅꯤ, ꯅꯨꯡꯊꯤꯟ ꯆꯨꯞꯄ꯫ ꯑꯗꯨꯗꯒꯤꯗꯤ ꯆꯥꯛ ꯂꯥꯝꯃꯛꯑꯃꯤ, ꯆꯥꯛ ꯂꯥꯝꯃꯛꯑꯃꯤꯅ ꯆꯈꯥꯎꯁꯤ ꯈꯥꯂꯤ ꯑꯣꯏꯔꯛꯑꯃꯤꯅ ꯆꯥꯛ ꯂꯥꯝꯃꯦ, ꯆꯈꯥꯎꯁꯨ ꯈꯥꯂꯤ ꯑꯣꯏꯔꯦ, ꯆꯈꯥꯎꯁꯤ ꯀꯔꯤꯝꯇ ꯆꯥꯛ ꯌꯥꯎꯗ꯭ꯔꯦ, ꯅꯨꯡꯊꯤꯟ ꯅꯨꯃꯤꯠ ꯆꯨꯞꯄ ꯃꯅꯝ ꯋꯥ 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 ꯊꯣꯛꯂꯛꯑꯅꯤ, ꯆꯈꯥꯎ ꯈꯥꯂꯤ ꯑꯣꯏꯔꯃꯤꯅ꯫ ꯆꯈꯥꯎꯒꯤ ꯃꯅꯨꯡꯗꯒꯤ ꯈꯥꯂꯤ ꯑꯣꯏꯔꯃꯤꯅ ꯑꯗꯨꯒꯤ ꯃꯅꯨꯡꯗꯒꯤ ꯊꯣꯛꯄ ꯒ꯭ꯌꯥꯁꯇ꯭ꯔꯤꯛꯇꯣ ꯑꯗꯨꯅ ꯃꯅꯝ ꯅꯝꯊꯤꯔꯦ, ꯁꯣꯔ ꯍꯣꯟꯕ ꯀꯥꯟꯗ ꯁꯣꯔ ꯍꯣꯟꯕꯗ ꯅꯝꯊꯤ꯫ ꯔꯣꯖꯥ ꯍꯦꯟꯕ ꯃꯤꯁꯤꯡꯒꯤ, ꯔꯣꯖꯥꯗꯥꯔꯁꯤꯡꯒꯤ ꯃꯅꯤꯡꯁꯥ ꯁꯣꯔ ꯃꯅꯝ ꯅꯝꯊꯤꯑꯕ꯫ ꯑꯗꯨ ꯆꯤꯟꯗꯩ ꯅꯠꯇꯦꯕ ꯊꯣꯛꯂꯛꯏ ꯃꯅꯝꯗꯣ, ꯃꯅꯨꯡꯗꯒꯤ ꯊꯣꯛꯂꯛꯏꯃꯦꯕ, ꯆꯈꯥꯎ ꯈꯥꯂꯤ ꯑꯣꯏꯕꯗꯒꯤ꯫ ꯆꯈꯥꯎ ꯈꯥꯂꯤ ꯑꯣꯏꯕꯗꯒꯤ ꯊꯣꯛꯂꯛꯂꯤꯕ, ꯆꯈꯥꯎꯗꯒꯤ ꯊꯣꯛꯂꯛꯄ ꯃꯅꯝꯗꯣ, ꯒ꯭ꯌꯥꯁꯇ꯭ꯔꯤꯛ ꯃꯅꯝꯗꯣ, ꯑꯗꯨꯅ ꯃꯔꯝ ꯑꯣꯏꯔꯒ ꯃꯅꯤꯡꯁꯥ ꯁꯣꯔ ꯅꯝꯊꯤꯑꯕ ꯑꯩꯈꯣꯏꯅ꯫ ꯑꯜꯂꯥꯍꯅꯗꯤ ꯌꯥꯝꯅ ꯄꯥꯝꯃꯦꯕ꯫ ꯀꯔꯤꯒꯤꯅꯣ ꯍꯥꯏ ꯀꯥꯟꯗ ꯑꯜꯂꯥꯍꯅ ꯄꯥꯝꯃꯤꯁꯤ, ꯏꯁ, ꯑꯩꯕꯨ ꯀꯤꯕꯒꯤꯅꯦꯕ꯫ ꯆꯥꯗ ꯊꯛꯇꯕꯤꯗ ꯑꯔꯥꯡ ꯈꯧꯔꯥꯡꯉꯒ ꯃꯥꯅ ꯈꯥꯡꯉꯤꯁꯤ, ꯅꯨꯃꯤꯠ ꯆꯨꯞꯄ ꯈꯥꯡꯉꯤꯁꯤ꯫ ꯍꯦꯟꯅ ꯑꯜꯂꯥꯍꯅꯅꯦ, ꯑꯗꯨꯗꯒꯤ ꯊꯣꯛꯄꯅꯤ꯫ ꯑꯩꯕꯨ ꯀꯤꯔꯒ ꯆꯥꯗ ꯊꯛꯇꯗꯅ ꯃꯥꯅ ꯂꯩꯕꯗꯨ ꯑꯗꯨꯗꯒꯤ ꯊꯣꯛꯄꯅꯤ꯫ ꯑꯗꯨꯅ ꯃꯔꯝ ꯑꯣꯏꯔꯒ ꯃꯍꯥꯛꯁꯤ ꯑꯜꯂꯥꯍꯅ ꯑꯗꯨꯛꯀꯤ ꯃꯇꯤꯛ ꯅꯨꯡꯁꯤ꯫ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯑꯜꯂꯥꯍꯅ ꯀꯌꯥꯝ ꯅꯨꯡꯁꯤꯒꯦ ꯍꯥꯏ ꯃꯇꯝꯗ, "ꯂꯈꯨꯂꯨꯐꯨ ꯐꯃꯤꯁ ꯁꯥꯏꯃꯤ ꯑꯇꯌꯕꯨ ꯏꯟꯗꯜꯂꯥꯍꯤ ꯃꯤꯔ ꯔꯤꯍꯤꯜ ꯃꯤꯁꯀꯤ"꯫ ꯔꯣꯖꯥꯗꯥꯔꯁꯤꯡꯅ ꯃꯕꯨꯛ ꯂꯥꯝꯕꯗꯒꯤ ꯆꯈꯥꯎꯒꯤ ꯃꯅꯨꯡꯗꯒꯤ ꯊꯣꯛꯂꯛꯄ ꯃꯅꯝ ꯅꯝꯊꯤꯕ, ꯅꯤꯡꯁꯥ ꯍꯨꯝꯕꯗ ꯅꯝꯊꯤꯔꯤꯕ ꯃꯅꯝꯗꯣ ꯑꯜꯂꯥꯍ ꯇꯕꯥꯔꯛ ꯋ ꯇꯥꯂꯥꯒꯤ ꯃꯅꯥꯛꯇꯗꯤ ꯖꯟꯅꯠꯀꯤ ꯃꯨꯁ꯭ꯀ ꯑꯝꯕꯔꯗꯒꯤ ꯍꯦꯟꯅ ꯅꯨꯡꯁꯤꯌꯦ ꯑꯜꯂꯥꯍꯅ꯫ ꯃꯔꯝꯗꯨꯅꯅꯤꯅꯦ ꯑꯜꯂꯥꯍ ꯇꯕꯥꯔꯛ ꯋ ꯇꯥꯂꯥꯅ ꯔꯣꯖꯥꯗꯥꯔꯁꯤꯡꯒꯤ ꯃꯤꯀꯨꯞ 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 ꯈꯨꯗꯤꯡꯁꯤ ꯏꯕꯥꯗꯠꯇ ꯏꯕꯤꯔꯤꯁꯤ꯫ ꯒꯨꯅꯥꯍꯕꯨ ꯇꯧꯗ꯭ꯔꯗꯤ, ꯔꯣꯖꯥ ꯍꯦꯟꯅ ꯍꯦꯟꯅ ꯒꯨꯅꯥꯍ ꯇꯧꯗ꯭ꯔꯕ, ꯑꯗꯨ ꯑꯣꯏꯔꯒꯗꯤ ꯔꯣꯖꯥꯗꯥꯔꯁꯤꯡꯒꯤ ꯑꯜꯂꯥꯍꯅ ꯃꯤꯀꯨꯞ ꯃꯤꯀꯨꯞ ꯑꯃ ꯐꯥꯎꯕ ꯂꯦꯝꯅ ꯃꯥꯡꯍꯟꯗꯦ꯫ ꯁꯤꯒꯤ ꯊꯥꯁꯤ ꯔꯣꯖꯥ ꯍꯦꯟꯕ ꯀꯥꯡꯕꯨꯁꯤꯡꯒꯤ ꯅꯦꯀꯤ ꯁꯋꯥꯕꯁꯤ ꯂꯦꯞꯇꯅ ꯑꯗꯨꯝ ꯏꯕꯤꯌꯦꯕ꯫ ꯀꯗꯥꯏ ꯐꯥꯎꯕ ꯏꯕꯤ? ꯇꯁꯕꯤꯍ ꯁꯨꯛꯆꯠ ꯆꯠꯇ꯭ꯔꯕ, ꯅꯃꯥꯖ ꯁꯨꯛꯁꯣꯟ ꯁꯣꯟꯗ꯭ꯔꯕ, ꯀꯨꯔꯥꯟ ꯇꯤꯂꯥꯋꯠ ꯁꯨꯛꯇꯧ ꯇꯧꯗ꯭ꯔꯕ, ꯑꯗꯨ ꯑꯣꯏꯔꯒꯁꯨ ꯅꯧꯃꯨ ꯁꯥꯏꯃꯤ ꯏꯕꯥꯗꯠꯇꯨꯟ, ꯔꯣꯖꯥꯗꯥꯔꯁꯤꯡꯅ ꯇꯨꯝꯕꯁꯤ ꯏꯕꯥꯗꯠꯇ ꯆꯤꯡꯍꯜꯂꯦꯕ ꯑꯜꯂꯥꯍꯅ꯫ ꯋꯥꯗꯅꯒ ꯇꯨꯝꯈꯤꯕꯁꯤ ꯏꯕꯥꯗꯠ ꯇꯧꯕꯒꯤ ꯁꯋꯥꯕ, ꯇꯨꯝꯕ ꯍꯧꯒꯠꯂꯛꯇ꯭ꯔꯤ ꯐꯥꯎ ꯏꯕꯥꯗꯠ ꯇꯧꯕꯒꯤ ꯁꯋꯥꯕ ꯏꯕꯤꯌꯦꯕ ꯑꯜꯂꯥꯍꯅ꯫ ꯅꯧꯃꯨ ꯁꯥꯏꯃꯤ ꯏꯕꯥꯗꯠꯇꯨꯟ, ونفسه تسبيح꯫ ꯔꯣꯖꯥꯗꯥꯔꯁꯤꯡꯅ ꯅꯤꯡꯁꯥ ꯍꯣꯟꯗꯣꯛ ꯍꯣꯟꯖꯤꯟ ꯇꯧꯔꯤꯁꯤ, ꯍꯣꯟꯗꯣꯛ ꯍꯣꯟꯖꯤꯟ ꯇꯧꯔꯤꯁꯤ, ꯁꯨꯕ꯭ꯍꯥꯅꯜꯂꯥꯍ, ꯁꯨꯕ꯭ꯍꯥꯅꯜꯂꯥꯍ, ꯑꯜꯂꯥꯍꯨ, ꯑꯜꯂꯥꯍꯨ ꯍꯥꯏꯅ ꯁꯣꯟꯕꯒꯤ ꯇꯁꯕꯤꯍ ꯆꯠꯄꯒꯤ ꯁꯋꯥꯕ ꯄꯤꯌꯦꯕ ꯑꯜꯂꯥꯍꯅ꯫ ꯔꯣꯖꯥꯗꯥꯔꯁꯤꯡꯒꯤ ꯅꯤꯡꯁꯥ ꯍꯣꯟꯗꯣꯛ ꯍꯣꯟꯖꯤꯟꯁꯤꯗ ꯇꯁꯕꯤꯍ ꯆꯠꯄꯒꯤ ꯁꯋꯥꯕ ꯑꯜꯂꯥꯍꯅ ꯄꯤꯌꯦꯕ꯫ ꯀꯌꯥꯝ ꯆꯥꯎꯈ꯭ꯔꯦ ꯃꯇꯤꯛ ꯃꯒꯨꯟ ꯔꯣꯖꯥꯗꯥꯔꯁꯤꯡꯒꯤ, ꯌꯦꯡꯉꯣ ꯑꯗꯨꯗꯤ ꯀꯌꯥꯝ ꯅꯨꯡꯁꯤꯈ꯭ꯔꯦ ꯑꯜꯂꯥꯍꯅ꯫ ودعاؤه مستجاب, ꯔꯣꯖꯥꯗꯥꯔꯁꯤꯡꯅ ꯇꯧꯕ ꯗꯨꯑꯥ ꯑꯜꯂꯥꯍꯅ ꯀꯕꯨꯜ ꯇꯧꯕꯤꯔꯤꯃꯤ꯫ وعمله مضاعف, ꯃꯈꯣꯏꯅ ꯇꯧꯕ ꯑꯃꯜ ꯏꯕꯥꯗꯠ ꯑꯜꯂꯥꯍꯅ ꯍꯦꯟꯅ ꯍꯦꯟꯅ ꯊꯣꯏꯅ ꯊꯣꯏꯅ ꯄꯤꯅꯩ, ꯍꯦꯟꯅ ꯊꯣꯏꯅ ꯄꯤꯅꯩꯌꯦꯕ ꯑꯜꯂꯥꯍ ꯇꯕꯥꯔꯛ ꯋ ꯇꯥꯂꯥꯅ ꯃꯈꯣꯏꯅ ꯇꯧꯕꯁꯤ꯫ ꯃꯔꯝ ꯑꯗꯨꯅ ꯅꯈꯣꯏꯅ ꯔꯣꯖꯥ ꯋꯥꯅ ꯍꯦꯜꯂꯤꯗꯣ, ꯅꯈꯣꯏꯅ ꯔꯣꯖꯥ ꯋꯥꯅ ꯍꯦꯜꯂꯤꯗꯨ ꯀꯩꯗꯧꯒꯅꯤ ꯅꯈꯣꯏ? ꯑꯜꯂꯥꯍꯒꯤ ꯃꯅꯥꯛꯇ ꯃꯨꯁꯛ ꯑꯝꯕꯔꯗꯒꯤ ꯍꯦꯟꯅ ꯃꯅꯝ ꯅꯨꯡꯁꯤꯔꯤꯕꯅꯤ꯫ ꯅꯈꯣꯏꯅ ꯔꯣꯖꯥ ꯋꯥꯅ ꯍꯦꯜꯂꯒ ꯅꯨꯡꯗꯥꯡ ꯑꯃꯨꯛ ꯏꯐꯇꯥꯔ ꯃꯇꯝ ꯑꯣꯏꯗꯅ ꯏꯐꯇꯥꯔ ꯇꯪꯉꯛꯄꯗꯣ, ꯏꯐꯇꯥꯔ ꯇꯪꯉꯛꯄꯗꯨꯁꯨ ꯁꯋꯥꯕ ꯌꯥꯝꯅ ꯆꯥꯎꯏ꯫ ꯑꯜꯂꯥꯍꯒꯤ ꯅꯕꯤꯅ ꯍꯥꯏꯗꯣꯛꯄꯤꯔꯝꯃꯤ, "إذا صمتم فأفطروا الله من ثمار الجنة وسقاه من شرابها." إذا صمتم فأفطروا مع أهله وأولاده. من أفطر مع أولاده فله بكل لقمة ثواب عتق رقبة. ꯏꯐꯇꯥꯔ ꯇꯧꯋꯣ, ꯅꯈꯣꯏꯅ ꯔꯣꯖꯥ ꯍꯦꯜꯂꯗꯤ ꯏꯐꯇꯥꯔ ꯇꯧꯋꯣ, ꯅꯈꯣꯏꯒꯤ ꯅꯇꯨꯁꯤꯡꯒ ꯅꯆꯥꯁꯤꯡꯒ ꯂꯣꯏꯅꯅ ꯄꯨꯟꯅ ꯏꯐꯇꯥꯔ ꯇꯪꯃꯤꯟꯅꯧꯋꯣ꯫ ꯅꯈꯣꯏꯅ ꯔꯣꯖꯥ ꯍꯦꯜꯂꯕꯗꯤ, ꯍꯦꯛ ꯅꯈꯣꯏꯅ ꯔꯣꯖꯥ ꯍꯦꯜꯂꯗꯤ, فأفطروا مع أهله وأولاده, ꯅꯈꯣꯏꯒꯤ ꯅꯇꯨ ꯅꯆꯥꯁꯤꯡꯒ ꯄꯨꯟꯅ ꯏꯐꯇꯥꯔ ꯇꯪꯃꯤꯟꯅꯧ꯫ من أفطر مع أولاده, ꯀꯅꯥꯒꯨꯝꯕꯅ ꯃꯍꯥꯛꯀꯤ ꯃꯇꯨ ꯃꯆꯥ ꯑꯧꯂꯥꯗꯄꯨ ꯏꯐꯇꯥꯔ ꯇꯪꯍꯜꯂꯕꯗꯤ, ꯂꯩꯔꯒ ꯑꯆꯥ ꯑꯊꯛ ꯁꯦꯝꯕꯤꯔꯒ ꯏꯐꯇꯥꯔ ꯇꯪꯍꯜꯂꯕꯗꯤ, فله بكل لقمة, ꯃꯈꯣꯏꯅ ꯏꯐꯇꯥꯔ ꯇꯪꯕꯒꯤ ꯆꯥꯛꯈꯣꯝ ꯆꯥꯛꯈꯣꯝ ꯈꯨꯗꯤꯡꯃꯛꯇꯣ, ثواب عتق رقبة, ꯃꯤꯅꯥꯏ ꯑꯃꯃꯝ ꯑꯜꯂꯥꯍꯒꯤ ꯂꯝꯕꯤꯗ ꯑꯥꯖꯥꯗ ꯇꯧꯊꯣꯛꯈꯤꯕꯒꯤ ꯁꯋꯥꯕ ꯐꯪꯒꯅꯦꯕ꯫ ꯑꯥꯖꯥꯗ ꯇꯧꯊꯣꯛꯈꯤꯕꯒꯤ ꯁꯋꯥꯕ ꯐꯪꯍꯟꯒꯅꯦꯕ ꯑꯜꯂꯥꯍ ꯇꯕꯥꯔꯛ ꯋ ꯇꯥꯂꯥꯅ꯫ ꯃꯑꯣꯡ ꯑꯁꯨꯝ ꯇꯧꯗꯨꯅ ꯀꯅꯥꯒꯨꯝꯕꯅ ꯏꯐꯇꯥꯔ ꯇꯪꯍꯟꯕ ꯇꯥꯔꯗꯤ ꯔꯣꯖꯥꯗꯥꯔ ꯑꯃꯕꯨ, ꯀꯅꯥꯒꯨꯝꯕꯅ ꯔꯣꯖꯥꯗꯥꯔ ꯑꯃꯕꯨ ꯏꯐꯇꯥꯔ ꯇꯪꯍꯟꯕ ꯇꯥꯔꯕꯗꯤ, ꯃꯍꯥꯛꯀꯤ ꯒꯨꯅꯥꯍꯁꯤꯡ ꯑꯜꯂꯥꯍꯅ ꯀꯣꯛꯊꯣꯛꯄꯤꯒꯅꯤ ꯑꯃꯁꯨꯡ ꯃꯍꯥꯛꯄꯨ ꯗꯣꯖꯛꯀꯤ ꯃꯩꯗꯒꯤ ꯀꯟꯕꯤꯒꯅꯦꯕ꯫ ꯍꯗꯤꯁꯇ ꯂꯥꯛꯏ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏ, ꯋꯥꯅ ꯔꯣꯖꯥ ꯍꯦꯜꯂꯒ ꯏꯐꯇꯥꯔ ꯇꯪꯉꯤꯗꯣ ꯏꯁꯤꯡ ꯌꯥꯎꯝ ꯑꯃꯅ, من أفطر على الماء كتب الله له بكل شعرة على جسده عشرة حسنات ومحا عنه عشر سيئات ورفع 10 درجات. ꯀꯅꯥꯒꯨꯝꯕꯅ ꯏꯐꯇꯥꯔ ꯇꯪꯉꯦ, ꯏꯁꯤꯡ ꯌꯥꯎꯝ ꯑꯃꯅ, ꯒꯤꯂꯥꯁ ꯏꯁꯤꯡ ꯌꯥꯎꯝ ꯑꯃꯅ ꯃꯍꯥꯛꯅ ꯏꯐꯇꯥꯔ ꯇꯪꯉꯦ, ꯑꯗꯨ ꯑꯣꯏꯕ ꯇꯥꯔꯒꯗꯤ ꯃꯍꯥꯛꯅ ꯏꯐꯇꯥꯔ, ꯃꯍꯥꯛꯀꯤꯗꯃꯛꯇ ꯑꯜꯂꯥꯍꯅ ꯏꯕꯤꯒꯅꯤ ꯃꯍꯥꯛꯀꯤ ꯍꯛꯆꯥꯡꯗ ꯍꯧꯔꯤꯕ ꯇꯨꯈꯣꯡ ꯈꯨꯗꯤꯡꯃꯛꯀ ꯆꯞ ꯃꯥꯟꯅꯕ ꯅꯦꯀꯤ ꯁꯋꯥꯕ꯫ ꯅꯦꯀꯤ 10 10 ꯑꯜꯂꯥꯍꯅ ꯍꯥꯞꯀꯠꯄꯤꯒꯅꯦꯕ ꯇꯨꯈꯣꯡ ꯈꯨꯗꯤꯡꯒꯤ, ꯇꯨꯈꯣꯡ ꯈꯨꯗꯤꯡꯒꯤ ꯅꯦꯀꯤ 10 10 ꯑꯜꯂꯥꯍꯅ ꯍꯥꯞꯀꯠꯄꯤꯒꯅꯤ꯫ ꯑꯗꯨꯒ ꯒꯨꯅꯥꯍ 10 10 ꯑꯃꯁꯨ ꯀꯣꯛꯊꯣꯛꯄꯤꯒꯅꯤ꯫ ꯑꯜꯂꯥꯍꯅ ꯗꯔꯖꯥ 10 10 ꯑꯃꯁꯨ ꯋꯥꯡꯈꯠꯍꯟꯒꯅꯤ꯫ ꯍꯛꯆꯥꯡꯗ ꯍꯧꯔꯤꯕ ꯇꯨꯍꯥꯎ ꯇꯨꯈꯣꯡꯁꯤꯡꯁꯦ, ꯁꯤꯗ ꯇꯨꯈꯣꯡ ꯑꯃꯃꯝꯗ ꯅꯦꯀꯤ 10 10 ꯑꯜꯂꯥꯍꯅ ꯍꯦꯟꯒꯠꯍꯟꯕꯤꯅꯤ, ꯒꯨꯅꯥꯍ 10 10 ꯀꯣꯛꯊꯣꯛꯄꯤꯅꯦꯕ, ꯀꯅꯥꯒꯨꯝꯕꯅ ꯏꯁꯤꯡꯅ ꯏꯐꯇꯥꯔ ꯇꯪꯍꯟꯕꯤꯕ ꯇꯥꯔꯕꯗꯤ꯫ ꯃꯔꯝ ꯑꯗꯨꯅ ꯁꯨꯃꯥꯏꯅ ꯏꯐꯇꯥꯔ ꯇꯪꯕ ꯀꯥꯡꯕꯨꯁꯤꯡ, ꯇꯪꯍꯜꯂꯤꯕ ꯀꯥꯡꯕꯨꯁꯤꯡ, ꯁꯦꯍꯔꯤ ꯇꯧꯔꯤꯕ ꯀꯥꯡꯕꯨꯁꯤꯡ, ꯃꯈꯣꯏꯒꯤ ꯐꯖꯤꯂꯠ ꯌꯥꯝꯅ ꯆꯥꯎꯏ꯫ ꯑꯜꯂꯥꯍ ꯇꯕꯥꯔꯛ ꯋ ꯇꯥꯂꯥꯅ ꯁꯤꯒꯤ ꯔꯣꯖꯥ ꯑꯁꯤꯗ ꯑꯩꯈꯣꯏꯕꯨ ꯃꯤꯀꯨꯞ ꯑꯃꯐꯥꯎ ꯍꯥꯡꯍꯟꯗꯅ ꯅꯦꯀꯤ ꯁꯋꯥꯕꯁꯦ ꯂꯦꯞꯄ ꯂꯩꯇꯅ ꯄꯤꯕꯤꯔꯤ꯫ ꯖꯟꯅꯠ ꯆꯪꯅꯅꯕꯒꯤ ꯂꯝꯕꯤ ꯊꯣꯡ ꯑꯜꯂꯥꯍꯅ ꯍꯥꯡꯗꯣꯛꯄꯤꯔꯤꯕꯅꯤ꯫ ꯉꯁꯤꯁꯤ ꯏꯔꯥꯏꯅꯤ, ꯔꯝꯖꯥꯟꯒꯤ ꯏꯔꯥꯏꯅꯤ꯫ ꯍꯗꯤꯁꯇ ꯂꯥꯛꯏ, ꯔꯝꯖꯥꯟꯒꯤ ꯏꯔꯥꯏ ꯑꯁꯤꯗ ꯄꯨꯡ ꯈꯨꯗꯤꯡꯒꯤ ꯑꯜꯂꯥꯍꯅ ꯃꯤꯑꯣꯏ ꯂꯥꯈ 7 7 ꯗꯣꯖꯈꯀꯤ ꯃꯩꯗꯒꯤ ꯑꯥꯖꯥꯗ ꯇꯧꯕꯤ꯫ ꯔꯣꯖꯥ ꯊꯥꯗ ꯂꯥꯛꯄ ꯏꯔꯥꯏꯁꯦ, ꯏꯔꯥꯏꯁꯤꯒꯤ ꯄꯨꯡ ꯈꯨꯗꯤꯡꯒꯤ ꯃꯤꯑꯣꯏ ꯂꯥꯈ 7 7 ꯑꯜꯂꯥꯍꯅ ꯗꯣꯖꯈꯀꯤ ꯃꯩꯗꯒꯤ ꯀꯟꯕꯤ, ꯂꯧꯊꯣꯛꯄꯤ, ꯗꯣꯖꯈꯇꯒꯤ ꯂꯧꯊꯣꯛꯄꯤ, ꯔꯣꯖꯥꯒꯤ ꯕꯔꯀꯠꯇꯒꯤ꯫ ꯑꯗꯨꯒ ꯔꯣꯖꯥ ꯊꯥꯒꯤ ꯏꯐꯇꯥꯔꯒꯤ ꯃꯇꯝꯁꯤꯗꯅ ꯃꯤꯑꯣꯏ ꯂꯥꯈ 6 6 ꯗꯣꯖꯈꯀꯤ ꯃꯩꯗꯒꯤ ꯑꯜꯂꯥꯍꯅ ꯂꯧꯊꯣꯛꯄꯤ꯫ ꯁꯤ ꯔꯣꯖꯥꯒꯤ ꯐꯖꯤꯂꯠꯅꯤ꯫ ꯑꯁꯨꯛ ꯌꯥꯝꯅ ꯆꯥꯎꯕ ꯔꯣꯖꯥꯁꯦ ꯑꯩꯈꯣꯏ ꯈꯨꯗꯤꯡꯃꯛꯅ ꯊꯋꯥꯏ ꯍꯛꯆꯥꯡ ꯌꯥꯎꯅ ꯑꯩꯈꯣꯏꯅ ꯆꯍꯤ ꯊꯥ 11 ꯃꯥꯡꯍꯜꯂꯨꯕ ꯃꯌꯥꯝꯗꯒꯤ ꯐꯨꯀꯠꯄ ꯌꯥꯕ ꯑꯗꯨꯒꯨꯝꯕ ꯇꯥꯏꯃꯤꯡꯅꯤ ꯔꯣꯖꯥ ꯊꯥꯁꯤ꯫ ꯑꯜꯂꯥꯍꯅ ꯑꯩꯈꯣꯏ ꯈꯨꯗꯤꯡꯃꯛꯀꯤꯗꯃꯛꯇ ꯖꯟꯅꯠ ꯍꯥꯡꯗꯣꯛꯇꯨꯅ ꯊꯝꯈ꯭ꯔꯕꯅꯤ, ꯗꯣꯖꯈꯀꯤ ꯊꯣꯡ ꯂꯣꯟꯈ꯭ꯔꯕꯅꯤ꯫ ꯔꯣꯖꯥ ꯑꯁꯤꯗ ꯑꯜꯂꯥꯍꯅ ꯑꯩꯈꯣꯏ ꯄꯨꯝꯅꯃꯛꯄꯨ ꯍꯦꯟꯒꯠ ꯊꯣꯏꯒꯠꯅ ꯑꯐꯕ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫